ꯁꯤꯗꯒꯤ ꯏꯁꯤꯡ ꯁꯣꯛꯏꯕꯀꯣ꯫ ꯃꯤ ꯃꯌꯥꯝ ꯍꯧꯖꯤꯛ ꯁꯤꯗꯒꯤ ꯏꯁꯤꯡ ꯁꯣꯛꯑꯒ ꯁꯤꯒ ꯆꯥꯏꯔꯤꯕ꯫ ꯁꯤ ꯕꯣꯔꯣꯏꯁꯦ ꯁꯪꯗ꯭ꯔꯥ ꯌꯦꯡꯉꯨꯅꯦ꯫ ꯁꯨ ꯈꯣꯡꯕꯥꯟꯅꯤ ꯏꯁꯤꯡ ꯆꯦꯜꯂꯤꯁꯤꯒ꯫ ꯏꯁꯤꯡ ꯆꯥꯏꯕꯒꯤ ꯃꯑꯣꯡꯂꯁꯦ? ꯀꯣꯕꯤ꯫ ꯀꯣꯕꯤꯁꯦ ꯈ꯭ꯋꯥꯛ ꯌꯥꯝꯃꯤ꯫ ꯈꯔ ꯈꯔꯁꯨ ꯃꯇꯨꯝ ꯇꯥꯕ ꯍꯧꯔꯦ꯫ ꯍꯤꯡꯒꯗ꯭ꯔꯥ ꯍꯤꯡꯉꯣꯏꯗ꯭ꯔꯥ ꯈꯪꯗꯉꯩ ꯊꯥꯖꯤꯟꯈꯤꯕꯅꯤ꯫ ꯍꯤꯡꯒꯗꯕ ꯃꯥꯜꯂꯤꯍꯦ, ꯐꯖꯗ꯭ꯔꯥ ꯌꯦꯡꯉꯨ꯫ ꯍꯪꯒꯥꯝ ꯃꯄꯥꯟꯁꯨ ꯁꯥꯔꯝꯃꯤꯅꯦ꯫ ꯃꯣꯏꯒꯤ ꯍꯪꯒꯥꯝ ꯃꯔꯨ ꯂꯧ ꯌꯥꯔꯅꯤ꯫ ꯍꯪꯒꯥꯝ ꯃꯄꯥꯟ ꯁꯥꯔꯦ꯫ ꯅꯠꯇ꯭ꯔꯥ? ꯌꯦꯡꯒꯦ꯫ ꯌꯦꯡꯒꯦ꯫ ꯌꯦꯡꯉꯣ ꯇꯨ꯫ ꯍꯪꯒꯥꯝ ꯃꯄꯥꯟ ꯁꯥꯏꯁꯤꯗꯤ꯫ ꯁꯤ ꯎꯗ꯭ꯔꯣ ꯁꯦ? ꯄꯥꯟꯒꯦ ꯄꯥꯜꯂꯨ ꯄꯥꯜꯂꯣꯏ ꯊꯣꯛꯂꯛ꯫ ꯀꯣꯂꯤ ꯍꯋꯥꯏꯁꯤꯕꯨ ꯄꯥꯟꯗꯤ ꯄꯥꯜꯂꯦ, ꯈꯔꯗꯤ ꯄꯥꯜꯂꯦ꯫ ꯐꯣꯏꯔꯔꯣꯏꯒꯦ꯫ ꯁꯥꯏ ꯃꯆꯦꯠ ꯈꯔꯁꯤ ꯊꯝꯈꯤꯁꯤ꯫ ꯃꯔꯛꯇ ꯆꯥꯅꯕ ꯁꯥꯏ ꯑꯁꯪꯕꯁꯤ꯫ ꯂꯤꯕꯗꯤ ꯌꯥꯎꯔꯤꯁꯤꯗꯤ꯫ ꯀꯣꯂꯤ ꯍꯋꯥꯏꯁꯦ ꯂꯣꯏ ꯐꯨꯛꯇꯠꯂꯗꯣꯔꯕꯅꯤ꯫ ꯃꯔꯨ ꯂꯤꯕ ꯍꯦꯛꯂꯛꯑꯣ, ꯑꯗꯨꯒ ꯆꯥꯎ꯫ ꯂꯧꯊꯣꯛꯀꯦꯕ ꯑꯔꯤꯕꯗꯣ꯫ ꯉꯥ ꯊꯣꯡꯕꯗ ꯍꯥꯞꯄꯣ꯫ ꯍꯧꯗꯣꯛꯑ ꯊꯝꯕꯁꯨ ꯆꯝꯊꯣꯡꯒꯨꯝꯕ, ꯉꯥ ꯊꯣꯡꯕ꯫ ꯉꯥꯏꯈꯣ, ꯍꯧꯗꯣꯛꯑꯣ, ꯅꯪ ꯍꯩꯔꯣ꯫ ꯐꯣꯏꯕ ꯌꯥꯕ꯭ꯔꯣ? ꯂꯣꯏ ꯐꯨꯅꯦ, ꯆꯟꯅꯔꯦ ꯐꯨꯅꯦ꯫ ꯏꯕꯦꯝꯃ꯫ ꯁꯤ ꯍꯋꯥꯏꯁꯦ ꯆꯟꯅꯗꯕ ꯐꯨꯅꯦ, ꯑꯝꯇ ꯍꯩꯕ꯭ꯔꯥ ꯂꯩꯇꯦ꯫ ꯌꯦꯡꯒꯦ꯫ ꯑꯩꯗꯤ ꯉꯧꯔ ꯆꯥꯕꯁꯨ ꯍꯥꯎꯋꯦ꯫ ꯁꯤꯗꯤ ꯆꯝꯊꯣꯡꯒ ꯃꯌꯥꯟ ꯃꯌꯥꯟ, ꯉꯥ ꯊꯣꯡꯕ ꯂꯣꯏ ꯍꯥꯎꯔꯦ꯫ ꯑꯗꯒꯤ ꯑꯂꯨꯒ ꯉꯧꯔ ꯆꯥꯕꯗꯣ꯫ ꯑꯂꯨꯒ ꯉꯧꯔ ꯆꯥꯕ? ꯌꯥꯕꯅꯤ꯫ ꯍꯧꯒꯠꯂꯣ, ꯒ꯭ꯔꯦꯁꯤ꯫ ꯑꯩ ꯍꯦꯛ ꯉꯧꯔꯤ꯫ ꯑꯣ꯫ ꯃꯪꯒꯟꯁꯨ ꯄꯥꯜꯂꯦ ꯇꯨ꯫ ꯃꯪꯒꯟ ꯄꯥꯝꯕꯤ ꯑꯃ, ꯑꯅꯤ ꯌꯥꯝ ꯊꯥꯗꯦꯍꯦ ꯃꯪꯒꯟꯗꯤ꯫ ꯑꯣ, ꯁꯤꯒ ꯈꯔ ꯊꯥꯔꯦ꯫ ꯐꯖꯔꯛꯀꯅꯤꯌꯦ꯫ ꯅꯧꯔꯤ꯫ ꯐꯖꯔꯛꯇꯣꯏꯅꯤ꯫ ꯅꯪꯒꯤꯗꯣ ꯀꯝ ꯆꯥꯎꯔꯦ? ꯑꯩꯒꯤꯗꯨꯅꯗꯤ ꯆꯥꯎꯏ, ꯑꯗꯣ ꯁꯤꯅ ꯊꯣꯠꯂꯤ꯫ ꯐꯨꯠꯂꯩꯅꯔꯒ ꯅꯦꯝꯃꯤ ꯅꯠꯇ꯭ꯔꯥ? ꯅꯪꯒꯤꯁꯤꯅ ꯐꯨꯠꯂꯩꯅꯔꯒ ꯅꯦꯝꯃꯤ꯫ ꯁꯤ ꯄꯤꯛꯑꯁꯨ ꯃꯁꯤꯡꯒꯥ ꯑꯣꯏꯗꯣꯏ ꯃꯥꯜꯂꯦ꯫ ꯑꯩꯒꯤꯗꯨꯅ ꯏꯁꯤꯡ ꯆꯥꯏꯕ ꯉꯝꯗꯦ꯫ ꯐꯖꯔꯦ꯫ ꯆꯥꯏꯗꯕ ꯃꯌꯥꯝ ꯌꯥꯎꯋꯤꯗ꯫